ꯑꯩꯒꯤ ꯄ꯭ꯔꯣꯖꯦꯛ ꯑꯁꯤ ꯍꯧꯔꯛꯄꯗ ꯃꯌꯥꯝꯅ ꯑꯩꯕꯨ ꯉꯥꯎꯔꯦ ꯍꯥꯏꯕꯤꯈꯤ ꯑꯗꯨꯕꯨ ꯍꯧꯖꯤꯛꯇꯤ ꯑꯩꯕꯨ ꯒꯅꯥꯒꯤ Elon Musk ꯍꯥꯏꯔꯒ ꯈꯪꯅꯔꯤ ꯃꯍꯥꯛ ꯑꯁꯤ ꯀꯅꯥꯅꯣ ꯍꯥꯏꯕꯁꯤ ꯉꯁꯤ ꯑꯩꯒꯤ ꯚꯤꯗꯤꯑꯣ ꯑꯁꯤꯗ ꯃꯌꯥꯝ ꯄꯨꯟꯅ ꯈꯪꯃꯤꯟꯅꯁꯤ ꯀꯦꯜꯚꯤꯟ ꯒꯅꯥꯒꯤ ꯂꯥꯏꯔꯕ ꯏꯃꯨꯡ ꯑꯃꯗꯒꯤ ꯍꯧꯔꯛꯈꯤ ꯒꯅꯥꯒꯤ ꯄ꯭ꯔꯖꯥꯁꯤꯡ ꯆꯥꯡꯆꯠꯇ ꯊꯥ ꯑꯃꯗ $300ꯒꯤ ꯃꯈꯥꯗ ꯏꯟꯀꯝ ꯂꯥꯛꯄꯅ ꯑꯅꯝꯕꯅꯤ ꯑꯗꯨꯝ ꯑꯣꯏꯔꯕꯁꯨ ꯀꯦꯜꯚꯤꯟ ꯃꯍꯥꯛꯀꯤ ꯅꯤꯡꯖꯕꯁꯤꯗ ꯆꯞ ꯌꯨꯡꯅ ꯂꯦꯞꯈꯤ ꯃꯍꯥꯛ ꯏꯟꯖꯤꯅꯤꯌꯔꯒꯤ ꯃꯪꯂꯥꯟ ꯑꯁꯤ ꯄꯤꯛꯂꯤꯀꯥꯟꯗꯒꯤ ꯌꯥꯎꯔꯛꯈꯤ ꯃꯍꯥꯛꯅ ꯆꯍꯤ 10 ꯁꯨꯔꯛꯄꯗꯒꯤ ꯃꯍꯥꯛꯀꯤ ꯒꯦꯔꯦꯖꯇ ꯑꯅꯝꯕ ꯃꯇꯝꯗ ꯂꯩꯗꯨꯅ ꯑꯐꯪꯕ ꯄꯣꯠꯆꯩꯁꯤꯡꯅ ꯔꯣꯕꯣꯠ ꯁꯥꯕ ꯇꯣꯏ ꯄ꯭ꯂꯦꯟ ꯁꯥꯕ ꯑꯃꯁꯨꯡ ꯚꯦꯀꯝ ꯀ꯭ꯂꯤꯅꯔ ꯐꯥꯎꯕ ꯁꯥꯔꯛꯈꯤ ꯏꯟꯖꯤꯅꯤꯌꯔꯤꯡ ꯁ꯭ꯀꯨꯜꯗ ꯆꯠꯄ ꯉꯝꯗ꯭ꯔꯕꯁꯨ ꯀꯦꯜꯚꯤꯟ ꯀꯥꯔ ꯁꯥꯅꯤꯡꯕꯒꯤ ꯋꯥꯈꯜꯗ ꯆꯞ ꯌꯨꯡꯅ ꯂꯦꯞꯈꯤ ꯃꯍꯥꯛꯅ ꯆꯍꯤ 4 ꯆꯨꯞꯅ ꯀꯥꯔꯒꯤ ꯋꯥꯔꯛꯁꯣꯞꯁꯤꯡꯗ ꯆꯠꯇꯨꯅ ꯀꯥꯔꯒꯤ ꯋꯥꯔꯀꯤꯡ ꯄ꯭ꯔꯣꯁꯦꯁꯀꯤ ꯃꯔꯝꯗ ꯇꯝꯕ ꯍꯧꯔꯝꯃꯤ ꯀꯥꯔ ꯁꯥꯕꯗ ꯆꯪꯕ ꯄꯣꯠꯆꯩꯁꯤꯡ ꯖꯪ ꯌꯥꯔꯗ ꯆꯥꯎꯅ ꯀꯟꯁꯇ꯭ꯔꯛꯁꯟ ꯇꯧꯔꯤꯕꯁꯤꯡꯗꯒꯤ ꯑꯇꯩ ꯃꯐꯝꯗꯒꯤ ꯈꯣꯝꯖꯤꯟꯕ ꯍꯧꯈꯤ ꯑꯩꯅ ꯀꯥꯔ ꯁꯥꯕ ꯍꯧꯔꯛꯄꯗ ꯃꯌꯥꯝꯅ ꯑꯩꯕꯨ ꯉꯥꯎꯔꯦ ꯍꯥꯏꯕꯤꯈꯤ ꯑꯩꯅ ꯇꯧꯔꯤꯕ ꯊꯕꯛꯁꯤꯡ ꯑꯁꯤꯕꯨ ꯌꯦꯡꯂꯒ ꯃꯇꯝ ꯃꯥꯡꯅꯕꯅꯤ ꯑꯣꯏꯔꯣꯏꯗꯕꯅꯤ ꯍꯥꯏꯕꯤꯕꯁꯨ ꯌꯥꯎꯈꯤ ꯀꯦꯜꯚꯤꯟ ꯃꯌꯥꯝꯅ ꯐꯅ ꯉꯥꯡꯅꯔꯕꯁꯨ ꯃꯥꯒꯤ ꯄ꯭ꯔꯣꯖꯦꯛꯇ ꯑꯗꯨꯃꯛ ꯃꯥꯏ ꯑꯣꯟꯁꯤꯟꯈꯤ ꯃꯆꯥꯗꯒꯤ ꯀꯥꯔꯒꯤ ꯁꯦꯐ ꯂꯥꯛꯄ ꯍꯧꯈꯤ ꯑꯗꯨꯕꯨ ꯀꯥꯔꯒꯤ ꯏꯟꯖꯤꯟꯒꯨꯝꯕꯗꯤ ꯖꯪ ꯌꯥꯔꯗꯇꯒꯤ ꯁꯦꯝꯕ ꯌꯥꯗꯕ ꯃꯔꯝꯅ ꯄꯥꯔꯠ ꯇꯥꯏꯝ ꯖꯣꯕ ꯊꯤꯕ ꯍꯧꯈꯤ ꯏꯃꯨꯡ ꯃꯅꯨꯡꯒꯤ ꯏꯟꯀꯝꯗꯒꯤ ꯀꯥꯏꯊꯣꯛꯄ ꯉꯝꯗꯕ ꯃꯔꯝꯅ ꯀꯦꯜꯚꯤꯟ ꯏꯟꯖꯤꯟ ꯂꯩꯅꯕꯒꯤꯗꯃꯛ ꯊꯕꯛ ꯃꯈꯜ ꯁꯨꯈꯤ ꯀꯔꯤꯒꯨꯝꯕ ꯃꯇꯝꯗꯅ ꯌꯨꯝ ꯁꯥꯕ ꯌꯥꯎꯕ ꯁ꯭ꯀ꯭ꯔꯦꯞ ꯃꯦꯇꯔꯤꯌꯦꯜ ꯌꯣꯟꯕ ꯀꯔꯤꯒꯨꯝꯕ ꯃꯇꯝꯗꯅ ꯂꯝꯕꯤꯗ ꯍꯩ ꯃꯍꯤ ꯌꯣꯟꯗꯨꯅ ꯏꯟꯖꯤꯟ ꯂꯩꯅꯕ ꯄꯩꯁꯥ ꯇꯥꯟꯕ ꯍꯧꯈꯤ ꯂꯥꯏꯔꯕ ꯂꯝꯗ ꯄꯣꯛꯆꯔꯕꯁꯨ ꯀꯦꯜꯚꯤꯟ ꯍꯣꯠꯅꯕ ꯀꯟꯕ ꯅꯤꯡꯈꯤꯕ ꯍꯣꯡꯗꯕ ꯑꯣꯏꯕꯅ ꯆꯍꯤ 3ꯒꯤ ꯃꯇꯨꯡ ꯃꯍꯥꯛꯀꯤ ꯆꯍꯤ 19 ꯁꯨꯔꯛꯄꯗ ꯍꯟꯖꯤꯟ ꯃꯥꯏꯊꯤꯔꯕ ꯃꯇꯨꯡ ꯀꯦꯜꯚꯤꯟꯅ ꯀꯥꯔ ꯁꯥꯕ ꯂꯣꯏꯁꯤꯟꯈꯤ ꯑꯃꯁꯨꯡ ꯃꯥꯏ ꯄꯥꯛꯈꯤ $300,000 ꯂꯣꯝꯅ ꯀꯦꯜꯚꯤꯟꯅ ꯀꯥꯔ ꯑꯁꯤ ꯁꯥꯕ ꯂꯣꯏꯁꯤꯟꯈꯤ ꯑꯩꯈꯣꯏꯒꯤ ꯏꯟꯗꯤꯌꯥꯟ ꯔꯨꯄꯤꯗ ꯍꯥꯏꯔꯒꯗꯤ ꯂꯨꯄꯥ $2 ꯔꯣꯝ ꯑꯣꯏꯕ ꯌꯥꯏ ꯅꯣꯔꯃꯦꯜꯒꯤ ꯀꯥꯔ ꯑꯃꯒꯨꯝ ꯒꯤꯌꯔ ꯁ꯭ꯇꯤꯛ ꯁꯥꯏꯗ ꯃꯤꯔꯔ ꯒꯥꯔꯤ ꯆꯀꯥ ꯔꯦꯗꯤꯑꯣ ꯐꯥꯎꯕ ꯍꯥꯞꯇꯨꯅ 300 ꯍꯣꯔꯁ ꯄꯥꯋꯔꯗ ꯀꯦꯜꯚꯤꯟꯅ ꯃꯍꯥꯛꯀꯤ ꯒꯥꯔꯤ ꯑꯁꯤ ꯆꯦꯜꯍꯟꯈꯤ ꯑꯃꯁꯨꯡ ꯀꯥꯔꯒꯤ ꯊꯣꯡ ꯐꯥꯎꯕ ꯐꯔꯥꯔꯤꯒꯤ ꯃꯑꯣꯡꯗ ꯃꯣꯗꯤꯐꯥꯏꯗ ꯇꯧꯈꯤ ꯑꯁꯨꯝꯅ ꯀꯦꯜꯚꯤꯟ ꯃꯁꯥꯒꯤ ꯀꯥꯔ ꯁꯥꯖꯗꯨꯅ ꯃꯥꯒꯤ ꯇꯥꯎꯟꯗ ꯀꯥꯔ ꯂꯩꯕ ꯃꯤꯁꯛ ꯃꯊꯟꯇ ꯑꯣꯏꯈꯤ ꯃꯍꯥꯛꯀꯤ ꯀꯥꯔ ꯊꯧꯗꯣꯔꯛꯄ ꯈꯨꯗꯤꯡ ꯃꯤꯌꯥꯝ ꯊꯣꯔꯛꯇꯨꯅ ꯌꯦꯡꯅꯈꯤ ꯀꯦꯜꯚꯤꯟ ꯑꯁꯤꯅꯁꯨ ꯃꯥꯒꯤ ꯅꯤꯡꯕ ꯂꯣꯏꯗ꯭ꯔꯤ ꯃꯍꯥꯛ Elon Muskꯒꯨꯝ ꯏꯂꯦꯛꯇ꯭ꯔꯤꯛ ꯀꯥꯔ ꯁꯥꯗꯨꯅ ꯑꯃꯗꯤ ꯑꯦꯌꯔꯄ꯭ꯂꯦꯟꯗꯒꯤ ꯔꯣꯀꯦꯠ ꯐꯥꯎꯕ ꯁꯥꯒꯦ ꯑꯃꯗꯤ ꯃꯍꯥꯛꯀꯤ ꯃꯪꯂꯥꯟ ꯑꯁꯤ ꯃꯪꯐꯥꯎꯅꯅꯕ ꯍꯧꯖꯤꯛꯁꯨ ꯂꯦꯞꯇꯅ ꯍꯣꯠꯅꯔꯤ ꯑꯁꯨꯝꯅ ꯂꯥꯏꯔꯕ ꯂꯩꯕꯥꯛ ꯑꯃꯗꯤ ꯂꯥꯏꯔꯕ ꯄ꯭ꯔꯖꯥꯁꯤꯡꯅ ꯅꯝꯅ ꯈꯨꯟꯗꯥꯔꯤꯕ ꯘꯅꯥ ꯂꯩꯕꯥꯛ ꯑꯁꯤꯗ ꯂꯥꯏꯔꯕ ꯏꯃꯨꯡꯗ ꯄꯣꯛꯄ ꯐꯨꯔꯤꯠ ꯐꯥꯎꯕ ꯑꯅꯤꯁꯨꯅ ꯁꯦꯠꯄ ꯉꯝꯗ꯭ꯔꯕ ꯀꯦꯜꯚꯤꯟꯅ ꯃꯁꯥꯒꯤ ꯀꯥꯔ ꯁꯥꯖꯗꯨꯅ ꯃꯥꯂꯦꯝ ꯄꯨꯝꯕ ꯚꯥꯏꯔꯦꯜ ꯑꯣꯏꯍꯟꯈꯤ ꯑꯃꯗꯤ ꯍꯣꯠꯅꯕ ꯂꯦꯞꯇ꯭ꯔꯕ ꯅꯤꯡꯈꯤꯕꯕꯨ ꯍꯣꯡꯗ꯭ꯔꯕ ꯇꯧꯕ ꯉꯝꯗꯕ ꯂꯩꯇꯦ ꯍꯥꯏꯕꯗꯨ ꯊꯕꯛ ꯑꯣꯏꯅ ꯇꯥꯛꯈꯤ ꯃꯌꯥꯝ ꯉꯁꯤ ꯑꯩꯒꯤ ꯚꯤꯗꯤꯑꯣ ꯑꯁꯤ ꯀꯃꯦꯟꯠ ꯇꯧꯕꯤꯔꯝꯃꯨ ꯂꯥꯏꯛ ꯑꯃꯗꯤ ꯁꯕꯁꯀ꯭ꯔꯥꯏꯕ ꯇꯧꯕꯁꯨ ꯀꯥꯎꯕꯤꯒꯅꯨ ꯑꯃꯗꯤ ꯃꯇꯨꯡꯗ ꯑꯅꯧꯕ ꯚꯤꯗꯤꯑꯣ ꯑꯃ ꯄꯨꯔꯒ ꯂꯥꯛꯆꯒꯦ ꯍꯥꯏꯔꯒ ꯉꯁꯤꯒꯤꯗꯤ ꯁ꯭ꯋꯥꯏꯗ ꯂꯣꯏꯁꯤꯟꯖꯔꯦ